ꯑꯍꯥꯟꯕ ꯃꯛꯇꯗ ꯂꯥꯏꯅꯤꯡꯊꯧ ꯁ꯭ꯇꯣꯔꯤ ꯆꯦꯅꯦꯜꯅ ꯃꯤꯌꯥꯝꯕꯨ ꯏꯀꯣꯛꯅꯣꯅ ꯈꯨꯔꯨꯝꯖꯔꯤ꯫ ꯊꯥꯡꯖ 8 ꯍꯥꯏꯔꯤꯕ ꯋꯥꯔꯤ ꯑꯁꯤꯗ ꯃ꯭ꯌꯨꯖꯤꯛ ꯀꯣꯄꯤꯔꯥꯏꯠ ꯆꯥꯕꯅ ꯃꯔꯝ ꯑꯣꯏꯔꯒ ꯊꯥꯡꯖ 8ꯀꯤ ꯑꯍꯥꯟꯕ ꯁꯔꯨꯛꯁꯦ ꯑꯃꯨꯛ ꯍꯟꯅ ꯃꯤꯌꯥꯝꯗ ꯂꯥꯟꯊꯣꯛꯆꯔꯤ꯫ ꯄꯥꯏꯈꯣꯝꯕ ꯑꯃꯗꯤ ꯊꯥꯅꯤꯜ ꯌꯥꯝ ꯂꯨꯅ ꯇꯤꯟꯅꯔꯝꯃꯤ꯫ ꯃꯤꯀꯨꯞ ꯑꯃꯠꯇꯁꯨ ꯊꯥꯗꯣꯛꯅꯗꯅ ꯂꯣꯏꯅꯔꯝꯃꯤ꯫ ꯃꯈꯣꯏ ꯑꯅꯤꯃꯛꯄꯨ ꯂꯩꯀꯥꯏꯒꯤ ꯃꯤꯁꯤꯡꯅꯗꯤ ꯑꯃꯠꯇ ꯅꯨꯡꯁꯤꯔꯝꯗꯦ꯫ ꯃꯈꯣꯏ ꯑꯅꯤꯒꯤ ꯁꯤꯟꯐꯝꯗꯤ ꯍꯨꯔꯥꯜꯕꯅꯤ꯫ ꯅꯣꯡꯃꯒꯤ ꯀꯔꯤꯒꯨꯝꯕ ꯄꯣꯠ ꯑꯃꯇꯪ ꯑꯣꯏꯔꯕꯁꯨ ꯍꯨꯔꯥꯜꯍꯧꯗ꯭ꯔꯕꯗꯤ ꯇꯨꯝꯕ ꯐꯥꯎꯕ ꯌꯥꯗꯕ ꯀꯥꯡꯕꯨꯅꯤ꯫ ꯄꯥꯏꯈꯣꯝꯕ ꯑꯃꯗꯤ ꯊꯥꯅꯤꯜꯒꯤꯅꯤ ꯍꯥꯏꯕꯗ ꯀꯅꯥꯁꯨ ꯂꯩꯇ꯭ꯔꯦ꯫ ꯄꯥꯏꯈꯣꯝꯕꯅ ꯏꯇꯥꯎ ꯊꯥꯅꯤꯜ, ꯏꯕꯥꯅꯤꯁꯦ ꯅꯣꯡꯃꯗꯤ ꯂꯩꯀꯥꯏ ꯃꯤꯌꯥꯝ ꯆꯪꯗꯅ ꯐꯨꯕꯗꯤ ꯁꯣꯏꯗ꯭ꯔꯕꯅꯤꯍꯦ꯫ ꯈꯪꯕꯗꯤ ꯂꯣꯏꯅ ꯈꯪꯂꯤꯕ ꯉꯥꯛꯇꯅꯦꯕ, ꯑꯗꯨꯕꯨꯅꯦ ꯄ꯭ꯔꯃꯥꯟ ꯂꯩꯇꯕꯒꯤ ꯇꯨꯃꯤꯟꯅ ꯂꯩꯅꯈꯤꯕ ꯉꯥꯛꯇꯅꯤ꯫ ꯊꯥꯅꯤꯜꯅ ꯍꯦꯔꯥ, ꯏꯇꯥꯎꯁꯨ ꯑꯣꯟꯊꯣꯛꯄ ꯉꯥꯛꯇ ꯍꯥꯏꯔꯗꯅ ꯐꯨꯔꯒ ꯐꯨꯈ꯭ꯔꯦꯗꯅ, ꯍꯨꯔꯥꯜꯕꯒꯤ ꯇꯔꯥꯅꯤ ꯃꯄꯨꯒꯤ ꯅꯣꯡꯃ ꯍꯥꯏꯔꯤꯗꯨꯗꯤ꯫ ꯄꯥꯏꯈꯣꯝꯕꯅ ꯏꯇꯥꯎ, ꯑꯩꯈꯣꯏꯒꯤ ꯁꯤꯟꯐꯝꯁꯦ ꯍꯣꯡꯂꯁꯤ꯫ ꯊꯥꯅꯤꯜꯅ ꯁꯤꯒꯤ ꯁꯤꯟꯐꯝꯁꯦ ꯍꯣꯡꯂꯗꯤ ꯏꯕꯥꯅꯤꯒꯤ ꯍꯥꯟꯅꯒꯤ ꯄꯨꯟꯁꯤꯗꯣ ꯑꯃꯨꯛ ꯍꯟꯖꯤꯜꯂꯁꯦ ꯍꯥꯏꯔꯤꯕ꯭ꯔꯣ? ꯄꯥꯏꯈꯣꯝꯕꯅ ꯑꯩꯈꯣꯏꯒꯤ ꯊꯥꯏꯅ ꯂꯣꯏꯅꯔꯝꯕ ꯈꯣꯡꯅꯦꯝꯗꯣ, ꯏꯃꯥꯟꯅꯕ ꯈꯣꯡꯅꯦꯝꯗꯣ ꯑꯃꯥꯏꯕ ꯑꯣꯏꯈꯤꯕꯗꯒꯤ ꯌꯥꯝ ꯅꯨꯡꯉꯥꯏꯈ꯭ꯔꯦ ꯍꯥꯏꯅ ꯇꯥꯏꯅꯦ꯫ ꯁꯦꯜꯁꯨ ꯌꯥꯝ ꯄꯥꯏꯔꯦꯌꯦ, ꯑꯗꯨꯅ ꯑꯩꯈꯣꯏꯁꯨ ꯑꯃꯥꯏꯕ ꯇꯝꯂꯁꯤꯅꯦ ꯏꯇꯥꯎ꯫ ꯊꯥꯅꯤꯜꯅ ꯃꯨꯟꯅ ꯈꯜꯂꯤ ꯉꯥꯏꯍꯥꯛ꯫ ꯑꯗꯨꯒꯤ ꯃꯇꯨꯡ ꯊꯥꯅꯤꯜꯅ ꯍꯣꯏꯅꯦ, ꯈꯣꯡꯅꯦꯝꯗꯣ ꯌꯥꯝ ꯅꯨꯡꯉꯥꯏꯈ꯭ꯔꯦ ꯍꯥꯏꯅ ꯇꯥꯏꯅꯦ꯫ ꯍꯣꯏ, ꯑꯩꯈꯣꯏ ꯑꯅꯤꯁꯨ ꯑꯃꯥꯏꯕ ꯇꯝꯂꯁꯤ ꯑꯁꯤ ꯍꯥꯏꯅꯗꯨꯅ ꯃꯈꯣꯏ ꯑꯅꯤꯃꯛ ꯃꯈꯣꯏꯒꯤ ꯈꯨꯟ ꯊꯪꯅꯕꯗ ꯂꯩꯔꯤꯕ ꯃꯌꯥꯝꯅ ꯑꯃꯥꯏꯕ ꯀꯨꯂꯥꯄꯤ ꯍꯥꯏꯔꯤꯕ ꯃꯥꯒꯤ ꯃꯐꯝꯗ ꯂꯥꯛꯂꯔꯦ꯫ ꯑꯃꯥꯏꯕ ꯀꯨꯂꯥꯄꯤꯒꯤ ꯊꯣꯡꯒꯥꯜ ꯂꯦꯞꯇꯨꯅ ꯄꯥꯏꯈꯣꯝꯕꯅ ꯀꯧꯔꯛꯂꯤ, ꯑꯣꯖꯥ ꯑꯃꯥꯏꯕꯕꯨ ꯂꯩꯇꯕꯔꯣ? ꯍꯟꯖꯤꯟ ꯍꯟꯖꯤꯟ ꯀꯧꯔꯕꯒꯤ ꯇꯨꯡꯗ ꯀꯨꯂꯥꯄꯤ ꯊꯣꯛꯂꯛꯇꯨꯅ ꯏꯕꯨꯡꯉꯣ ꯁꯥ, ꯀꯔꯤ ꯇꯥꯟꯅꯁꯤꯒꯦ? ꯑꯩꯒꯤ ꯏꯅꯥꯛꯇ ꯂꯥꯛꯄꯗꯤ ꯃꯈꯣꯏ ꯑꯅꯤꯗꯣ ꯋꯥ ꯍꯥꯏꯕ ꯉꯝꯗ꯭ꯔꯦ꯫ ꯑꯃꯅ ꯑꯃꯨꯛ ꯍꯥꯏ ꯅꯪ ꯍꯥꯏꯌꯨ, ꯑꯃꯅ ꯑꯃꯨꯛ ꯍꯥꯏ ꯅꯪ ꯍꯥꯏꯌꯨ, ꯁꯨꯝ ꯏꯟꯅꯔꯤ꯫ ꯑꯃꯥꯏꯕ ꯀꯨꯂꯥꯄꯤꯅ ꯍꯦꯔꯥ, ꯏꯕꯨꯡꯉꯣ ꯅꯈꯣꯏꯒꯤꯁꯦ ꯑꯩꯕꯨ ꯁꯥꯟꯅꯔꯤꯕ ꯍꯥꯏꯗꯨꯔꯥꯕ? ꯑꯩꯁꯦ ꯑꯃꯥꯏꯕ ꯀꯨꯂꯥꯄꯤꯅꯤꯅꯦ, ꯀꯥꯎꯒꯅꯨꯅꯦ꯫ ꯃꯤꯠꯁꯤꯅꯗ ꯌꯦꯡꯕꯗ ꯃꯤꯕꯨ ꯍꯥꯠꯄ ꯉꯝꯂꯤꯕ ꯑꯃꯥꯏꯕꯅꯤꯀꯣ꯫ ꯑꯩꯁꯦ ꯐꯥꯒꯤ ꯐꯔꯥꯡ ꯌꯥꯕ ꯃꯤꯒꯥꯇꯤ ꯅꯠꯇꯦꯀꯣ꯫ ꯄꯥꯏꯈꯣꯝꯕꯅ ꯑꯣꯖꯥ, ꯑꯩꯈꯣꯏ ꯑꯣꯖꯥꯗꯒ ꯂꯛꯅꯕꯒꯤ ꯏꯇꯤꯛꯀ ꯂꯩꯖꯕ ꯅꯠꯇꯦꯀꯣ ꯑꯣꯖꯥ꯫ ꯑꯣꯖꯥꯗꯒꯤ ꯃꯇꯦꯡ ꯑꯃꯇꯪ ꯂꯧꯖꯒꯦ ꯈꯟꯗꯨꯅ ꯑꯩꯈꯣই ꯈꯨꯟ ꯊꯪꯅꯕ ꯑꯁꯤꯗꯒꯤ ꯂꯥꯛꯆꯔꯤꯕꯅꯤ꯫ ꯑꯃꯥꯏꯕꯗꯨꯅ ꯐꯔꯦꯅꯦ, ꯍꯥꯏꯔꯣꯗꯅ ꯑꯗꯨꯗꯤ ꯀꯔꯤ ꯃꯇꯥꯡꯅꯣ ꯍꯥꯏꯕꯗꯣ? ꯅꯈꯣꯏ ꯑꯅꯤ ꯑꯃꯅ ꯑꯃꯨꯛ ꯍꯥꯏ ꯑꯃꯅ ꯑꯃꯨꯛ ꯍꯥꯏꯌꯨ, ꯁꯨꯝ ꯌꯦꯠꯅꯗꯅ ꯂꯩꯕꯒꯤ ꯃꯍꯨꯠꯇ ꯑꯁꯦꯡꯕꯗꯣ ꯑꯗꯨꯝ ꯍꯥꯏꯔꯣꯗꯅ꯫ ꯊꯥꯅꯤꯜꯅ ꯑꯣꯖꯥ, ꯑꯩꯈꯣꯏꯅ ꯑꯣꯖꯥꯒꯤ ꯅꯥꯛꯇ ꯂꯥꯛꯆꯔꯤꯕꯁꯦ ꯑꯩꯈꯣꯏꯕꯨ ꯑꯃꯥꯏꯕ ꯇꯝꯕꯤꯌꯨ ꯍꯥꯏꯖꯒꯦ ꯍꯥꯏꯗꯅ ꯑꯣꯖꯥꯒꯤ ꯅꯥꯛꯇ ꯂꯥꯛꯆꯔꯤꯕꯅꯤ꯫ ꯑꯃꯥꯏꯕꯗꯨ ꯉꯥꯏꯍꯥꯛ ꯃꯨꯟꯅ ꯈꯜꯂꯤ꯫ ꯑꯃꯥꯏꯕꯗꯨꯅ ꯑꯃꯥꯏꯕ ꯀꯨꯂꯥꯄꯤꯅ ꯅꯈꯣꯏꯗꯤ ꯑꯉꯥꯡꯁꯨ ꯌꯥꯝ ꯑꯣꯏꯔꯤ, ꯌꯨꯝ ꯀꯩꯁꯨ ꯄꯥꯜꯂꯝꯈꯤꯔꯣꯏ ꯍꯥꯏꯅ ꯈꯜꯂꯤ꯫ ꯀꯔꯤꯒꯤꯅꯣꯅꯦ ꯅꯣꯏꯅ ꯑꯃꯥꯏꯕ ꯇꯝꯅꯤꯡꯂꯤꯕꯁꯤꯕꯣ? ꯄꯥꯏꯈꯣꯝꯕꯅ ꯋꯥꯔꯝ ꯄꯨꯝꯕ ꯇꯝꯂꯦ꯫ ꯍꯧꯖꯤꯛ ꯑꯣꯏꯔꯤꯕ ꯃꯈꯣꯏꯒꯤ ꯐꯤꯕꯝꯁꯤꯡꯗꯣ ꯂꯣꯏꯅꯃꯛ ꯍꯥꯏꯔꯕꯒꯤ ꯇꯨꯡꯗ ꯑꯃꯥꯏꯕ ꯀꯨꯂꯥꯄꯤꯅ ꯐꯔꯦ, ꯅꯈꯣꯏꯒꯤꯅꯤ ꯍꯥꯏꯕꯗ ꯀꯅꯥꯁꯨ ꯂꯩꯇ꯭ꯔꯕꯅꯤꯅ ꯑꯩꯒꯤ ꯌꯨꯝꯗ ꯂꯩꯔꯁꯤ ꯂꯥꯛꯂꯣ꯫ ꯑꯗꯣ ꯍꯨꯔꯥꯜꯕꯒꯤ ꯁꯤꯟꯐꯝꯗꯨꯗꯤ ꯑꯗꯨꯝ ꯇꯧꯈꯣꯀꯣ꯫ ꯅꯈꯣꯏꯒꯤ ꯅꯍꯩ ꯅꯁꯤꯡ ꯇꯝꯕꯒꯤ ꯃꯃꯜ ꯑꯣꯏꯒꯗꯧꯔꯤꯕꯅꯤ ꯃꯗꯨꯅ꯫ ꯄꯥꯏꯈꯣꯝꯕ ꯑꯃꯗꯤ ꯊꯥꯅꯤꯜ ꯉꯥꯏꯍꯥꯛ ꯈꯟꯅꯈꯤꯒꯦ ꯍꯥꯏꯔꯤ꯫ ꯑꯃꯥꯏꯕꯗꯨꯅ ꯈꯜꯂꯣ, ꯑꯩ ꯏꯃꯨꯡꯗ ꯊꯕꯛ ꯑꯃꯇꯪ ꯇꯧꯔꯨꯈꯤꯒꯦ ꯑꯁꯤ ꯍꯥꯏꯔꯝꯗꯨꯅ ꯑꯃꯥꯏꯕꯗꯣ ꯏꯃꯨꯡꯗ ꯆꯪꯈ꯭ꯔꯦ꯫ ꯃꯥꯡꯒꯣꯟꯗ ꯐꯝꯂꯤꯕ ꯃꯈꯣꯏ ꯑꯅꯤꯗꯣ ꯑꯁꯨꯝꯅ ꯈꯟꯅꯔꯤ꯫ ꯏꯇꯥꯎ ꯊꯥꯅꯤꯜ, ꯃꯁꯤꯒꯤ ꯑꯃꯥꯏꯕ ꯀꯣꯛꯇꯥꯡ ꯑꯁꯤꯅ ꯈꯜꯂꯤꯕꯁꯤꯕꯨ ꯀꯔꯤꯅꯣꯕ? ꯑꯩꯈꯣꯏꯅ ꯍꯨꯔꯥꯜꯕ ꯊꯕꯛ ꯇꯣꯛꯅꯅꯕꯒꯤꯗꯃꯛ ꯃꯥꯏꯕ ꯇꯝꯖꯒꯦ ꯂꯥꯛꯂꯒ ꯑꯃꯨꯛ ꯃꯥꯒꯤ ꯑꯣꯏꯅ ꯍꯨꯔꯥꯜꯍꯜꯒꯗꯧꯔꯤꯕꯔꯥꯕ? ꯊꯥꯅꯤꯜꯅ ꯏꯇꯥꯎ, ꯀꯔꯤꯁꯨ ꯈꯜꯂꯨꯔꯅꯨ, ꯃꯁꯤꯒꯤ ꯍꯪꯉꯣꯏ ꯃꯥꯟꯕ ꯑꯃꯥꯏꯕꯁꯤꯗꯤ ꯃꯍꯩ ꯃꯁꯤꯡ ꯃꯄꯨꯡ ꯐꯥꯅ ꯇꯝꯍꯜꯂꯕ ꯃꯇꯨꯡ ꯄꯦꯠ ꯂꯥꯎꯅ ꯃꯦꯠꯈꯥꯏꯔꯒ ꯂꯣꯏꯔꯦꯗꯅ ꯏꯇꯥꯎ꯫ ꯃꯈꯣꯏꯅ ꯇꯥꯔꯣꯏ ꯈꯟꯗꯨꯅ ꯏꯃꯨꯡꯗ ꯂꯩꯔꯤꯕ ꯀꯨꯂꯥꯄꯤꯗꯣ ꯂꯣꯏꯅꯃꯛ ꯇꯥꯗꯨꯅ ꯂꯩꯔꯝꯂꯦ꯫ ꯍꯥꯏ ꯄꯥꯄꯤꯁꯥ, ꯅꯣꯏꯅ ꯉꯥꯡꯅꯔꯤꯕꯗꯨ ꯀꯔꯤꯅꯣꯕ? ꯑꯩ ꯂꯣꯏꯅ ꯇꯥꯏꯅꯦ꯫ ꯍꯦꯔꯥ,
ꯃꯤ ꯎꯁꯤꯠꯇꯕꯒꯁꯨ ꯁꯥꯔꯗꯅ ꯊꯣꯔꯥꯏ ꯃꯆꯥꯁꯤꯡꯁꯤꯗꯤ ꯑꯩꯕꯨ ꯄꯦꯠ ꯂꯥꯎꯅ ꯃꯦꯠꯈꯥꯏꯒꯅꯤ ꯀꯥꯅ ꯉꯝꯂꯔꯣꯏ ꯑꯩ ꯅꯣꯏꯕꯨ ꯃꯍꯩ ꯇꯝꯕꯤꯕꯒ ꯑꯣꯖꯥ ꯑꯩꯈꯣꯏ ꯂꯥꯟꯖꯈ꯭ꯔꯦ ꯁꯨꯝ ꯑꯩꯈꯣꯏ ꯑꯅꯤ ꯐꯥꯒꯤ ꯇꯧꯅꯕꯅꯤ ꯑꯣꯖꯥ ꯑꯁꯤ ꯍꯥꯏꯗꯨꯅ ꯈꯨꯝꯃꯤ ꯑꯩꯅ ꯅꯣꯏ ꯑꯅꯤꯁꯦ ꯌꯨꯝꯗ ꯊꯝꯒꯗꯕꯒ ꯀꯤꯁꯜꯂꯛꯂꯦꯍꯦ ꯑꯩꯅ ꯅꯣꯏꯁꯦ ꯌꯥꯝ ꯀꯤꯅꯦꯍꯦ ꯏꯕꯣ ꯑꯣꯖꯥ ꯑꯗꯨꯃꯥꯏꯅ ꯍꯥꯏꯕꯤꯒꯅꯨ ꯑꯣꯖꯥ ꯑꯗꯨꯃꯥꯏꯅ ꯈꯟꯕꯤꯔꯗꯤ ꯑꯣꯖꯥ ꯀꯃꯥꯏꯅ ꯇꯧꯅꯤ ꯑꯣꯖꯥ ꯑꯩꯈꯣꯏꯗꯤ ꯁꯨꯝ ꯑꯣꯖꯥꯗ ꯀꯩꯁꯨ ꯊꯧꯑꯣꯏꯗꯕꯁꯨ ꯂꯩꯖꯗꯦ ꯁꯨꯝꯅ ꯁꯨꯝ ꯑꯩꯈꯣꯏ ꯑꯅꯤ ꯐꯥꯒꯤ ꯇꯧꯖꯕꯅꯤꯅꯦ ꯑꯩꯈꯣꯏ ꯑꯣꯖꯥꯕꯨ ꯀꯩꯁꯨ ꯇꯧꯔꯣꯏ ꯑꯩꯈꯣꯏꯕꯨ ꯏꯍꯩ ꯇꯝꯕꯤꯒꯗꯧꯕ ꯑꯣꯖꯥꯗꯕꯨ ꯀꯃꯥꯏꯅ ꯐꯠꯇꯕ ꯊꯕꯛ ꯇꯧꯗꯣꯏꯅꯣ ꯑꯁꯨꯝꯅ ꯑꯃꯨꯛ ꯍꯥꯏꯔꯤ ꯑꯃꯥꯏꯕꯗꯨꯅ ꯐꯔꯦ ꯐꯔꯦ ꯅꯈꯣꯏ ꯑꯅꯤꯅ ꯀꯔꯤꯕꯨ ꯈꯟꯅꯔꯕꯅꯣ ꯑꯣꯖꯥ ꯑꯩꯈꯣꯏ ꯑꯣꯖꯥꯅ ꯍꯥꯏꯕꯗꯣ ꯂꯣꯏꯅꯃꯛ ꯌꯥꯖꯔꯦ ꯐꯔꯦ ꯑꯗꯨꯗꯤ ꯅꯈꯣꯏꯒꯤ ꯂꯤꯠꯅꯅꯕ ꯁꯦꯠꯅꯅꯕ ꯆꯥꯅꯅꯕꯁꯤꯡꯗꯣ ꯂꯧꯔꯨꯔꯣ ꯄꯥꯏꯈꯣꯝꯕ ꯑꯃꯗꯤ ꯊꯥꯅꯤꯜ ꯆꯠꯇꯨꯅ ꯃꯌꯨꯝ ꯇꯝꯅ ꯂꯥꯛꯂꯦ ꯑꯗꯨꯒ ꯄꯣꯠ ꯆꯩ ꯄꯨꯝꯕ ꯂꯣꯏꯁꯤꯜꯂꯗꯨꯅ ꯑꯃꯥꯏꯕꯗꯨꯒꯤ ꯃꯌꯨꯝꯗ ꯂꯥꯛꯇꯨꯅ ꯃꯍꯩ ꯃꯁꯤꯡ ꯇꯝꯕ ꯆꯍꯤ 3 ꯃꯄꯨꯡ ꯐꯥꯔꯛꯂꯦ ꯄꯥꯏꯈꯣꯝꯕ ꯑꯃꯗꯤ ꯊꯥꯅꯤꯜ ꯉꯁꯤꯗꯤ ꯃꯍꯩ ꯃꯄꯨꯡ ꯐꯥꯅ ꯍꯩꯔꯕꯅꯤ ꯅꯨꯃꯤꯠꯇꯣ ꯊꯥꯡꯖ ꯅꯨꯃꯤꯠꯅꯤ ꯑꯃꯥꯏꯕ ꯀꯨꯂꯥꯄꯤꯅ ꯑꯁꯨꯝꯅ ꯍꯥꯏꯔꯛꯏ ꯄꯥꯏꯈꯣꯝꯕ ꯊꯥꯅꯤꯜ ꯅꯈꯣꯏ ꯑꯅꯤ ꯉꯁꯤꯗꯤ ꯀꯔꯤꯒꯨꯝꯕ ꯅꯍꯩ ꯈꯔꯗꯤ ꯇꯝꯕꯤꯔꯒꯦ ꯈꯜꯂꯦ ꯅꯪ ꯑꯣꯖꯥꯅ ꯊꯥꯡꯖ 3 ꯆꯨꯞꯅ ꯇꯝꯒꯗꯕꯅꯤꯀꯣ ꯍꯣꯏ ꯑꯣꯖꯥ ꯍꯥꯏꯗꯨꯅ ꯈꯨꯝꯃꯤ ꯑꯃꯥꯏꯕ ꯀꯨꯂꯥꯄꯤꯅ ꯃꯥꯒꯤ ꯃꯜꯂꯕ ꯎꯄꯨ ꯑꯗꯨꯗ ꯂꯩꯔꯤꯕ ꯐꯤꯃꯜ ꯑꯃꯅ ꯌꯣꯝꯂꯕ ꯂꯥꯏꯔꯤꯛ ꯑꯃ ꯄꯨꯊꯣꯛꯂꯛꯇꯨꯅ ꯃꯈꯣꯏ ꯑꯅꯤꯒꯤ ꯃꯃꯥꯡꯗ ꯊꯝꯃꯤ ꯊꯥꯅꯤꯜꯅ ꯑꯣꯖꯥ ꯑꯁꯤꯕꯨ ꯀꯔꯤ ꯂꯥꯏꯔꯤꯛꯅꯣꯅꯦ ꯑꯣꯖꯥ ꯀꯨꯂꯥꯄꯤꯅ ꯃꯁꯤꯒꯤ ꯂꯥꯏꯔꯤꯛꯁꯦ ꯑꯁꯝꯕ ꯑꯃꯗꯤ ꯅꯠꯇꯦ ꯃꯁꯤꯕꯨ ꯅꯣꯏꯅꯅꯦ ꯍꯩꯈ꯭ꯔꯗꯤꯀꯣ ꯈꯣꯌꯨꯝ ꯂꯥꯏ ꯈꯨꯗꯤꯡꯃꯛ ꯅꯈꯣꯏꯒꯤ ꯃꯈꯥ ꯄꯣꯟꯅ ꯊꯝꯕ ꯉꯝꯒꯗꯧꯔꯤꯕꯅꯤꯅꯦ ꯁꯤꯕꯨ ꯍꯩꯅꯤꯡꯗꯕ꯭ꯔꯥꯕ ꯄꯥꯏꯈꯣꯝꯕꯅ ꯑꯣꯖꯥ ꯍꯩꯕꯨꯗꯤ ꯍꯩꯅꯤꯡꯉꯦ ꯑꯗꯨꯕꯨꯅꯦ ꯑꯣꯖꯥ ꯂꯥꯏꯕꯨ ꯃꯇꯧ ꯀꯔꯝꯅ ꯑꯩꯈꯣꯏꯒꯤ ꯏꯈꯥ ꯄꯣꯟꯅ ꯊꯝꯒꯗꯧꯔꯤꯕꯅꯣꯅꯦ ꯃꯈꯣꯏꯅ ꯑꯩꯈꯣꯏꯕꯨ ꯁꯥꯔꯤꯕ ꯅꯠꯇꯕ꯭ꯔꯥꯅꯦ ꯑꯣꯖꯥ ꯑꯃꯥꯏꯕ ꯀꯨꯂꯥꯄꯤꯗꯣ ꯅꯣꯛꯂꯗꯨꯅ ꯍꯥꯏꯔꯛꯏ ꯆꯨꯝꯃꯤ ꯅꯈꯣꯏꯅ ꯍꯥꯏꯔꯤꯕꯗꯣ ꯑꯗꯨꯕꯨꯅꯦ ꯈꯨꯗꯤꯡꯃꯛꯁꯦ ꯂꯥꯏꯔꯤꯛꯁꯤꯅ ꯉꯝꯍꯟꯒꯗꯧꯔꯤꯕꯅꯤꯅꯦ ꯃꯈꯣꯏ ꯑꯅꯤꯅ ꯑꯩꯈꯣꯏꯒꯤ ꯑꯣꯖꯥꯁꯦ ꯍꯩꯈ꯭ꯔꯦꯗꯀꯣ ꯍꯥꯏꯅ ꯉꯥꯡꯅꯔꯤ ꯃꯨꯔꯨꯝ ꯁꯣꯜꯂꯤ ꯑꯣꯖꯥ ꯀꯨꯂꯥꯄꯤꯅ ꯅꯈꯣꯏꯒꯤ ꯃꯨꯔꯨꯝ ꯁꯣꯟꯕꯒꯤ ꯍꯩꯅꯕꯤꯁꯦ ꯍꯧꯖꯤꯛ ꯐꯥꯎꯕ ꯍꯦꯛ ꯇꯣꯛꯇꯦꯅꯦꯀꯣ ꯑꯣꯖꯥ ꯑꯩꯈꯣꯏꯗꯤ ꯑꯣꯖꯥꯒꯤ ꯍꯩꯊꯣꯏꯕꯁꯤꯡꯁꯦ ꯎꯕꯗ ꯑꯩꯈꯣꯏꯗꯤ ꯇꯁꯦꯡꯅ ꯄꯦꯟꯖꯔꯦ ꯑꯣꯖꯥ ꯑꯁꯤ ꯍꯥꯏꯅꯗꯨꯅ ꯑꯃꯥꯏꯕ ꯀꯨꯂꯥꯄꯤꯗꯣ ꯅꯣꯛꯂꯒ ꯏꯕꯣ ꯅꯈꯣꯏ ꯑꯅꯤꯁꯦ ꯐꯅ ꯌꯥꯝꯗꯤ ꯍꯩꯔꯕꯅꯤ ꯃꯤ ꯍꯥꯠꯄꯗꯒꯤ ꯍꯧꯔꯒ ꯀꯅꯥꯒꯤ ꯚꯨꯠ ꯄ꯭ꯂꯦꯠꯅ ꯆꯤꯡꯕ ꯍꯩꯇꯕꯕꯨ ꯑꯃꯠꯇ ꯌꯥꯎꯔꯝꯃꯔꯣꯏꯅꯦ ꯄꯥꯏꯈꯣꯝꯕꯅ ꯑꯣꯖꯥꯒꯤ ꯀ꯭ꯔꯤꯄꯥꯅ ꯑꯩꯈꯣꯏꯅ ꯍꯩꯕ ꯉꯝꯖꯕꯅꯤ ꯑꯁꯨꯝꯅ ꯈꯨꯝꯂꯤ ꯑꯃꯥꯏꯕ ꯀꯨꯂꯥꯄꯤꯅ ꯅꯣꯏꯅ ꯍꯨꯔꯥꯟꯕ ꯁꯤꯟꯐꯝꯁꯤꯒ ꯆꯥꯟꯅꯗ꯭ꯔꯣ ꯑꯃꯥꯏꯕ ꯁꯤꯟꯐꯝꯁꯤꯒ ꯊꯥꯅꯤꯜꯅ ꯑꯣꯖꯥ ꯑꯣꯟꯊꯣꯛꯅ ꯆꯥꯟꯅꯈ꯭ꯔꯦꯗ ꯑꯩꯈꯣꯏꯒꯤ ꯈꯨꯕꯤ ꯃꯔꯨꯁꯤꯗ ꯃꯥꯡꯅꯅꯕ ꯂꯩꯋꯥꯗꯣ ꯊꯣꯛ ꯁꯣꯟꯖꯤꯟꯕꯗ ꯑꯗꯨꯝ ꯃꯥꯡꯂꯦ ꯍꯛꯆꯥꯡꯁꯦ ꯑꯗꯩꯗꯤ ꯃꯤꯒꯤ ꯃꯌꯨꯝꯗ ꯆꯪꯂꯦ ꯂꯩꯔꯝꯕ ꯁꯅꯥ ꯂꯨꯄꯥꯅꯆꯤꯡꯕ ꯄꯨꯔꯛꯄꯁꯨ ꯇꯔꯥꯏꯅ ꯉꯝꯖꯔꯦ ꯑꯣꯖꯥ ꯅꯣꯡꯃꯗꯤ ꯄꯥꯏꯈꯣꯝꯕ ꯏꯕꯥꯅꯤ ꯂꯣꯠꯂꯤꯉꯩ ꯑꯁꯤꯒꯤ ꯀꯔꯤꯕ ꯑꯣꯖꯥ ꯂꯧ ꯌꯥꯝ ꯆꯥꯕ ꯅꯨꯄꯥꯗꯨꯕు ꯀꯔꯤ ꯃꯤꯡꯗꯨꯕꯨ ꯑꯃꯥꯏꯕ ꯈꯣꯡꯅꯦꯝꯅ ꯆꯥꯛ ꯌꯥꯝ ꯆꯥꯕꯁꯤꯡꯁꯤꯗꯤ ꯕꯨꯙꯤꯅ ꯍꯟꯖꯤꯟ ꯍꯥꯏꯔꯤꯕꯗꯣ ꯈꯔꯁꯨ ꯅꯤꯡꯁꯤꯡꯉꯨꯅꯦ ꯑꯣ ꯑꯣꯖꯥ ꯀꯥꯎꯈꯤꯕꯒꯤꯅꯤ ꯑꯣꯖꯥ ꯑꯩꯈꯣꯏꯕꯨ ꯇꯊꯤꯅ ꯍꯦꯛ ꯆꯩꯕꯤꯔꯗꯅ ꯑꯩꯅ ꯆꯩꯔꯤꯁꯦ ꯅꯣꯏꯒꯤ ꯅꯀꯣꯛꯇꯨꯗ ꯃꯃꯤꯡꯗꯣ ꯀꯥꯎꯗꯅꯕꯅꯤꯅꯦ ꯏꯕꯣ ꯑꯣꯖꯥ ꯑꯩꯈꯣই ꯏꯇꯥꯎ ꯄꯥꯏꯈꯣꯝꯕꯅꯅꯦ ꯃꯥꯒꯤ ꯇꯨꯝꯂꯤꯕ ꯃꯆꯥꯅꯨꯄꯤꯒꯤ ꯀꯥꯗ ꯆꯪꯗꯅ ꯃꯇꯤꯟꯒ ꯇꯥꯈꯩ ꯌꯦꯡ ꯂꯩꯔꯝꯃꯤꯕꯅꯤꯅꯦ ꯑꯣꯖꯥ ꯑꯩꯅ ꯀꯧꯕ ꯐꯥꯎ ꯇꯥꯕ ꯅꯠꯇꯦ ꯑꯩꯅ ꯈꯨꯄꯥꯛꯁꯤꯅ ꯊꯥꯖꯤꯜꯂꯕ ꯀꯥꯟꯗ ꯒ꯭ꯌꯥꯟ ꯇꯥꯔꯛꯂꯤꯕꯅꯤ ꯑꯃꯥꯏꯕ ꯀꯣꯂꯥꯄꯤꯅ ꯊꯤꯗ ꯑꯉꯥꯎꯕꯁꯤꯡꯁꯤꯗꯤ ꯅꯨꯄꯤꯗꯨꯅꯒ ꯅꯪꯉꯣꯟꯗ ꯁꯣꯛꯈ꯭ꯔꯕ ꯅꯪ ꯑꯗꯨꯝ ꯂꯣꯏꯔꯕꯅꯤꯗꯣ ꯏꯕꯣ ꯅꯪꯅꯅꯦ ꯃꯤꯅ ꯎꯔꯣꯏ ꯈꯜꯂꯤꯕꯗꯣ ꯑꯗꯨꯝ ꯎꯔꯦ ꯁꯣꯛꯄꯨ ꯁꯣꯛꯈ꯭ꯔꯕꯗꯤ ꯁꯥꯊꯤꯈ꯭ꯔꯕ ꯏꯃꯨꯡꯅꯤꯅꯦ ꯃꯤꯁꯨ ꯌꯥꯝꯈ꯭ꯔꯕ ꯐꯨꯕꯒ ꯀꯥꯎꯕꯒ ꯅꯪ ꯍꯤꯡꯂꯔꯣꯏꯗꯕꯅꯤꯗꯣ ꯏꯕꯣ
Nahanmuk nupa amanane nupido masa soke tawramiena nupidugi ne mabung singduna ne fuwa khara henjan khidana adum siredana paikhomba nang ibo sieng leibagi hingmani do nalamdrabadi adum loire paikhomba do ikairap tawna non tharaga oza sima hek onthok pangakta asing bani ne aina hari se ibo ado paikhomba nang bu budi gi masa nupi pi thadoi dubu pamra ne oza au pame nang oza kulapi leiriba sidi phabi raga loire dana nang oza na Thanil nakhoi ani ngasigi thangje numit sidi khwaidigi luba parani tamduri base aduna noi kibe yadi ko kulapi su asi hairamduna imungda changkhre moi anisu ngasidi koithok lusi haina duna koitholai makhoi anido asum lakpada kulapi hoigi laikai gi inkhalakpi laisabi singdo ubada Thanil amadi paikhomba mayada haing sangba makhai matin oro taba makhai yengduna leiri nupi singdo hainadre anidugi khudyengduda haingam tawngambi piyainuna nayada haing sangba makhai yenglibado napunsigi aikhoidawna phajabi nupi amata